ꯑꯗꯣ ꯉꯁꯤꯗꯤ ꯃꯌꯥꯝꯗ ꯁꯛꯐꯝꯁꯦ ꯑꯅꯤ ꯑꯣꯏꯅ ꯊꯥꯒꯠꯆꯒꯦ, ꯑꯅꯤ ꯑꯣꯏꯅ ꯈꯨꯗꯣꯛꯂꯝꯖꯒꯦ꯫ ꯃꯃꯥꯡꯗ ꯁꯛꯐꯝ ꯅꯨꯃꯤꯠ 4ꯅꯤ 5ꯅꯤ ꯁꯛꯐꯝ ꯅꯝꯃꯒ ꯊꯥꯒꯠꯆꯕ ꯉꯝꯍꯧꯗ꯭ꯔꯦ, ꯑꯗꯨꯅ ꯉꯁꯤꯗꯤ ꯃꯌꯥꯝꯗ ꯑꯅꯤ ꯑꯣꯏꯅ ꯊꯥꯒꯠꯂꯒ ꯌꯦꯡꯍꯟꯖꯔꯒꯦ꯫ ꯑꯗꯣ ꯉꯁꯤ ꯑꯅꯤꯁꯨꯕ ꯁꯛꯐꯝ ꯑꯁꯤꯒꯤ ꯋꯥꯍꯪꯗꯤ ꯋꯥꯔꯤꯒ ꯍꯥꯏꯐꯦꯠ ꯃꯥꯟꯅꯕ ꯀꯩꯅꯣꯅꯤ, ꯁꯛꯐꯝꯅꯤ꯫ ꯑꯗꯣ ꯍꯥꯏꯖꯔꯛꯑꯒꯦ ꯀꯩꯅꯣꯅꯤ, ꯃꯩꯍꯧꯔꯣꯜꯗꯒꯤ ꯍꯧꯔꯒ ꯉꯁꯤ ꯐꯥꯎꯕꯗ ꯂꯩꯔꯛꯂꯤꯕ ꯅꯃꯨꯠ ꯇꯥꯏꯕꯪ ꯃꯤꯑꯣꯏꯕ ꯍꯥꯏꯕꯁꯤ, ꯃꯤꯑꯣꯏꯕ ꯍꯥꯏꯕ ꯖꯤꯕꯁꯤ ꯅꯨꯄꯥ ꯑꯃꯒ ꯅꯨꯄꯤ ꯑꯃꯒ ꯈꯛꯇꯪꯅꯤ꯫ ꯑꯗꯣ ꯀꯔꯝꯕꯅ ꯍꯦꯟꯅ ꯋꯥꯔꯝꯒꯗꯕ ꯃꯥꯟꯕꯒꯦ? ꯋꯥꯍꯪꯁꯤ ꯑꯃꯨꯛꯇꯪꯒ ꯍꯪꯖꯔꯛꯀꯦ ꯋꯥꯔꯤꯒ ꯏꯔꯣꯏꯅꯅ꯫ ꯃꯩꯍꯧꯔꯣꯜꯗꯒꯤ ꯍꯧꯔꯒ ꯉꯁꯤ ꯐꯥꯎꯕꯗ ꯂꯩꯔꯛꯂꯤꯕꯁꯤ ꯅꯃꯨꯠ ꯇꯥꯏꯕꯪ ꯃꯤꯑꯣꯏꯕꯁꯤ ꯁꯨꯞꯅꯒꯤ ꯑꯅꯤ ꯈꯛꯇꯅꯤ, ꯅꯨꯄꯥ ꯑꯃ ꯅꯨꯄꯤ ꯑꯃ꯫ ꯑꯗꯨ ꯍꯥꯏꯔꯤꯕ ꯑꯅꯤꯁꯤꯗꯒꯤ ꯀꯔꯝꯕꯅ ꯍꯦꯟꯅ ꯆꯥꯡ ꯍꯦꯟꯅ ꯋꯥꯔꯝꯒꯗꯕ ꯃꯥꯟꯕꯒꯦ ꯍꯥꯏꯕꯗꯨ ꯃꯌꯥꯝꯅ ꯈꯪꯉꯒꯗꯤ ꯍꯥꯏꯕꯤꯔꯛꯑꯣ, ꯈꯪꯗ꯭ꯔꯒꯗꯤ ꯌꯥꯔꯦ, ꯑꯩꯅ ꯑꯗꯨꯝ ꯈꯨꯝꯖꯔꯛꯑꯒꯦ꯫